ꯂꯋꯥꯏꯗ ꯁꯦꯠꯄ ꯅꯣꯡꯂꯩ ꯅꯨꯡꯁꯤꯠꯇ ꯇꯠꯈ꯭ꯔꯕ ꯃꯩ ꯂꯥꯛꯇ꯭ꯔꯕꯅꯤꯅ ꯀꯦꯟꯗꯜꯒꯨꯝꯕ ꯑꯃꯗ ꯊꯥꯜꯂꯒ ꯀꯟꯅ ꯏꯟꯁꯥꯡ ꯁꯦꯝꯃꯤ. ꯏꯟꯁꯥꯡꯕꯨꯗꯤ ꯊꯣꯡꯉꯦ, ꯁꯧꯔꯤ. ꯃꯩ ꯂꯥꯛꯇ꯭ꯔꯕꯅꯤꯅ ꯒ꯭ꯌꯥꯁ ꯀꯨꯀꯔꯗ ꯃꯩꯗꯧꯅ ꯔꯥꯏꯁ ꯀꯨꯀꯔꯗ ꯃꯩꯁꯦ ꯑꯩꯈꯣꯏ ꯒ꯭ꯌꯥꯁꯅ ꯇꯧꯔꯒ ꯇꯧꯕꯅꯤ. ꯑꯗꯨꯒ ꯁꯣꯝ ꯅꯥꯀꯟꯗꯅ ꯏꯟꯁꯥꯡ ꯀꯟꯅ ꯁꯧꯔꯤ. ꯁꯤꯗꯅ ꯀꯥꯡꯍꯧ ꯑꯃ ꯉꯧꯁꯟꯅꯕꯒꯤꯗꯃꯛꯇ ꯁꯦꯝ ꯁꯥꯖꯕ ꯃꯔꯣꯏꯒꯤ. ꯀꯦꯟꯗꯜ ꯂꯥꯏꯠꯇ. ꯈꯥꯡ ꯁꯥꯔꯦ, ꯃꯔꯣꯏ ꯂꯥꯛꯁꯜꯂꯤ. ꯀꯦꯟꯗꯜꯒꯤ ꯃꯩꯔꯤꯒꯤ ꯃꯉꯥꯜꯗ ꯉꯧꯖꯕ ꯈꯥꯖꯤꯡ ꯀꯥꯡꯍꯧꯒꯤ ꯃꯊꯦꯜ. ꯃꯣꯔꯣꯛ ꯑꯇꯦꯛꯄꯤ ꯊꯥꯗꯕ. ꯀꯦꯟꯗꯜꯒꯤ ꯃꯉꯥꯜꯗ ꯊꯣꯡꯖꯕ, ꯀꯦꯟꯗꯜꯒꯤ ꯃꯉꯥꯜꯗ ꯇꯥꯎꯖꯕ, ꯉꯧꯖꯕ ꯈꯥꯖꯤꯡ ꯀꯥꯡꯍꯧ. ꯈꯥꯖꯤꯡ ꯂꯥꯛꯁꯜꯂꯛꯄ. ꯆꯥꯟꯅꯒꯗꯕ ꯊꯨꯝꯒꯤ ꯆꯥꯡ ꯈꯔ ꯂꯧꯖꯕ, ꯑꯗꯨꯒ ꯆꯥꯏꯁꯤꯟꯕ. ꯚꯤꯗꯤꯑꯣꯁꯤ ꯃꯌꯦꯛ ꯁꯦꯡꯗ꯭ꯔꯦ, ꯃꯩ ꯂꯥꯛꯇꯕꯅ ꯃꯔꯝ ꯑꯣꯏꯔꯒ, ꯅꯣꯡꯂꯩ ꯅꯨꯡꯁꯤꯠꯀꯤ ꯃꯩ ꯇꯠꯈꯤꯕꯅ ꯃꯔꯝ ꯑꯣꯏꯔꯒ. ꯌꯥꯛꯄꯤꯗꯕꯤ ꯂꯥꯏ. ꯋꯥꯔꯤ ꯁꯥꯗꯅ ꯇꯧꯕꯗ ꯌꯥꯛꯇꯅ ꯑꯃꯨꯛ. ꯌꯥꯛꯄꯤꯗꯕꯤ ꯂꯥꯏ. ꯋꯥꯔꯤ ꯁꯥꯗꯅ ꯉꯥꯡꯅ ꯊꯥꯛꯄꯗꯒꯤ ꯌꯥꯛꯁꯜꯂꯛꯇꯅ ꯑꯃꯨꯛ. ꯑꯗꯨꯕꯨ ꯌꯥꯛꯄꯤꯗꯕꯤ ꯂꯥꯏ. ꯊꯨꯝ ꯊꯥꯛꯑꯃꯤꯅ ꯈꯥꯕꯩ ꯑꯃꯇꯪ ꯂꯥꯛꯁꯜꯂꯒ ꯑꯣꯠꯆꯕ. ꯁꯥꯏꯠ ꯑꯁꯤꯗ, ꯅꯥꯀꯟ ꯑꯁꯤꯗ ꯑꯣꯠꯆꯕ. ꯈꯥꯖꯤꯡꯁꯤ ꯈꯛꯇꯪ ꯑꯣꯠꯆꯕ, ꯌꯥꯟꯁꯤꯟꯅꯗ꯭ꯔꯤꯉꯩ ꯃꯃꯥꯡ. ꯃꯨꯟꯅꯕꯒꯤꯗꯃꯛꯇ ꯑꯣꯠꯄ, ꯑꯣꯠꯆꯕ. ꯄꯨꯟꯅ ꯍꯦꯛꯇ ꯑꯣꯠꯁꯟꯖꯕ. ꯐꯥꯔꯁ ꯁꯥꯏꯠ ꯊꯥꯜꯂꯛꯑꯒ ꯐꯖꯅꯕꯒꯤꯗꯃꯛꯇ. ꯑꯁ, ꯃꯆꯨ ꯑꯃ ꯊꯣꯛꯏꯍꯦ. ꯐꯥꯔꯁ ꯁꯥꯏꯠ ꯊꯥꯜꯂꯛꯄꯗꯒꯤꯗꯤ ꯑꯁꯪꯕꯒ ꯑꯉꯥꯡꯕꯒ ꯌꯥꯟꯁꯤꯟꯅꯔꯛꯄ. ꯌꯥꯝꯅ ꯐꯖꯕ ꯃꯆꯨ ꯑꯃ ꯊꯣꯛꯆꯜꯂꯛꯄ. ꯐꯖꯅ ꯑꯣꯠꯈꯥꯏꯖꯕ, ꯃꯨꯟꯅꯕꯒꯤꯗꯃꯛꯇ ꯑꯣꯠꯈꯥꯏꯖꯕ. ꯁꯤꯒꯤ ꯆꯥꯡꯗ ꯌꯧꯔꯛꯑꯦ. ꯃꯩꯀꯨꯞ ꯑꯃꯃꯝ ꯍꯧꯈꯤꯕꯅ ꯁꯤꯒꯤ ꯆꯥꯡꯗ ꯌꯧꯔꯛꯑꯦ. ꯃꯈꯥꯗ ꯈꯔ ꯅꯄꯥꯕ ꯇꯥꯏꯃꯤꯡ ꯑꯣꯏꯔꯦ. ꯌꯥꯔꯦꯗ, ꯃꯩꯁꯨ ꯂꯥꯛꯇꯕꯁꯤꯕꯨ ꯃꯨꯟꯒꯦꯔ ꯃꯨꯜꯂꯣꯏꯔ ꯈꯔ ꯇꯧꯔꯗꯤ ꯆꯥꯁꯜꯂꯁꯤ ꯍꯦꯛꯇ. ꯌꯥꯔꯦꯅ ꯈꯜꯂꯁꯤ. ꯃꯁꯤ ꯂꯦꯟꯗꯤꯡ ꯁꯥꯏꯠꯇ ꯄꯨꯁꯜꯂꯒꯦ. ꯒ꯭ꯌꯥꯁ ꯔꯤꯒꯨꯂꯦꯇꯔ ꯃꯨꯊꯠꯄ. ꯁꯣꯝꯗ ꯃꯨꯠꯈꯤꯕ. ꯍꯣꯇꯦꯜꯒꯤ ꯅꯠꯇꯕꯅꯤꯅ, ꯍꯣꯇꯦꯜꯒꯤꯗꯤ ꯀꯪꯉꯤꯗ. ꯃꯔꯣꯏ ꯅꯄꯥꯛꯄꯤꯁꯦ ꯑꯩꯈꯣꯏꯒꯤ ꯃꯇꯤꯡ ꯇꯤꯡꯉꯒ ꯄꯦꯗ꯭ꯔꯦꯛ ꯂꯥꯎꯕꯅꯦ. ꯑꯗꯣ ꯑꯩꯈꯣꯏꯗꯤ ꯍꯣꯇꯦꯜ ꯅꯠꯇꯕꯅꯤꯅ ꯌꯨꯝꯗ ꯆꯥꯒꯗꯕꯅꯤ나 ꯈꯔ ꯆꯣꯠꯂꯤ. ꯁꯤꯅꯕꯨ ꯍꯥꯎꯕꯅꯤꯗ. ꯂꯦꯟꯗꯤꯡ ꯁꯥꯏꯠꯇ ꯈꯥꯡꯁꯤꯃ ꯄꯨꯂꯞ ꯍꯦꯛꯇ ꯊꯥꯡꯖꯜꯂ. ꯄꯨꯔꯥ ꯑꯩꯈꯣꯏꯒꯤ ꯀꯦꯟꯗꯜ ꯂꯥꯏꯠ, ꯑꯩꯈꯣꯏꯒꯤ ꯗꯦꯇꯤꯡꯒꯤ ꯇꯥꯏꯞꯇ ꯉꯁꯤꯗꯤ ꯇꯥꯔꯦ. ꯂꯦꯟꯗꯤꯡ ꯁꯥꯏꯠꯇ ꯂꯩꯔꯤꯕ ꯏꯟꯖꯥꯡꯒꯤ ꯍꯋꯥꯏ ꯃꯔꯨꯝꯅꯦ, ꯍꯥꯟꯅꯒꯤ ꯆꯥꯡꯗꯣ ꯄꯨꯂꯞ ꯍꯦꯛꯇ ꯍꯩꯊꯖꯕ. ꯍꯦꯛꯇ ꯍꯩꯊꯖꯕ. ꯖꯔ ꯍꯦꯛꯇ. ꯑꯁ, ꯃꯍꯤ ꯂꯣꯏ ꯂꯥꯡꯊꯣꯛꯈ꯭ꯔꯦ. ꯑꯗꯨꯒ ꯈꯥꯖꯤꯡ ꯀꯥꯡꯍꯧꯁꯦ ꯈꯨꯠꯅ ꯍꯦꯛꯇ ꯇꯥꯞ ꯄꯥꯏꯔꯒ ꯍꯦꯛꯇ ꯈꯔ ꯍꯦꯛꯇ ꯂꯧꯊꯖꯕ. ꯈꯔ ꯌꯥꯝꯅ ꯍꯦꯛꯇ ꯂꯧꯊꯖꯕ. ꯂꯥꯏꯠ ꯃꯉꯥꯜ ꯑꯝꯇ ꯊꯥꯜꯂꯛꯀꯦ.
ꯐ꯭ꯂꯥꯁ ꯂꯥꯏꯠ ꯑꯝꯇ ꯊꯥꯜꯂꯛꯀꯦ ꯃꯝꯕꯁꯦ ꯅꯨꯡꯉꯥꯏꯇ꯭ꯔꯦ ꯁꯤꯒꯤ ꯆꯥꯡꯗ ꯂꯩꯔꯦ ꯈꯥꯖꯤꯡ ꯀꯥꯡꯍꯧ ꯈꯔꯒ ꯂꯧꯊꯒꯦ ꯈꯔ ꯌꯥꯝꯅ ꯆꯥꯅꯤꯡꯕ ꯄꯣꯛꯑꯦ ꯑꯁꯤꯗꯤ ꯏꯟꯖꯥꯡꯁꯤꯗꯤ ꯄꯣꯛꯇ꯭ꯔꯦ ꯁꯤꯗꯤ ꯄꯣꯛꯑꯦ ꯁꯥꯔꯤ ꯃꯥꯜꯂꯦ ꯃꯩꯗ ꯇꯧꯔ ꯃꯥꯜꯂꯦ ꯀꯥꯡꯍꯧꯁꯦ ꯇꯣꯠꯄ ꯍꯋꯥꯏ ꯃꯔꯨ ꯈꯔꯗꯪꯒ ꯀꯣꯊꯖꯕ